ꯑꯍꯥꯟꯕꯗ ꯌꯥꯝꯅ ꯃꯔꯨꯑꯣꯏꯕ ꯄꯥꯎ ꯑꯃ ꯑꯞꯗꯦꯠ ꯊꯝꯖꯒꯦ꯫ ꯁꯣꯁꯤꯌꯦꯜ ꯃꯦꯗꯤꯌꯥꯗ ꯚꯥꯏꯔꯦꯜ ꯑꯣꯏꯔꯛꯄꯒꯤ ꯈꯨꯗꯣꯡꯊꯤꯕ, ꯍꯧꯖꯤꯛ ꯑꯁꯤ ꯌꯨꯝꯗꯥꯡꯕꯅ ꯀꯩꯅꯥꯕꯒꯤ ꯃꯑꯣꯡꯗ ꯉꯜꯂꯤꯉꯩ ꯃꯇꯝꯒꯤ ꯂꯩꯕꯥꯛꯀꯤ ꯅꯤꯡꯊꯧꯗ ꯍꯥꯏꯖ ꯅꯣꯟꯖꯗꯨꯅ ꯆꯪꯂꯛꯈꯤꯕ, ꯑꯗꯨꯒ ꯍꯧꯖꯤꯛꯅ ꯍꯨꯔꯥꯟ ꯂꯥꯅꯥꯗ ꯂꯣꯠꯅ ꯊꯨꯞꯅ ꯆꯪꯂꯛꯈꯤꯕ ꯀꯨꯀꯤꯁꯤꯡꯅ ꯂꯝꯁꯤꯒꯤ ꯃꯄꯨ ꯑꯣꯏꯔꯤꯕ ꯃꯤꯇꯩꯁꯤꯡꯗ ꯆꯠꯊꯔꯤꯕ ꯖꯦꯅꯣꯁꯥꯏꯗꯀꯤ ꯊꯧꯑꯣꯡꯁꯤꯡ ꯑꯁꯤꯕꯨ ꯊꯦꯡꯅꯔꯤꯕ ꯑꯩꯈꯣꯏꯒꯤ ꯃꯤꯌꯥꯝ, ꯃꯔꯨꯑꯣꯏꯅ ꯃꯥꯌꯣꯛꯅꯕ ꯂꯥꯟꯐꯝꯗ ꯊꯋꯥꯏ ꯈꯨꯕꯥꯛꯇ ꯍꯥꯞꯇꯨꯅ ꯂꯥꯟꯊꯦꯡꯅꯔꯤꯕꯁꯤꯡꯒꯤ ꯚꯤꯗꯤꯑꯣ ꯀ꯭ꯂꯤꯞꯁꯤꯡ ꯌꯥꯎꯅ ꯆꯠꯊꯔꯤꯕ ꯂꯥꯟ ꯑꯗꯨꯒꯤ ꯂꯩꯔꯤꯕ ꯄꯣꯖꯤꯁꯟꯁꯤꯡ ꯚꯥꯏꯔꯦꯜ ꯑꯣꯏꯔꯛꯄ ꯍꯥꯏꯕꯁꯤ ꯍꯧꯖꯤꯛ ꯈꯨꯗꯛꯀꯤ ꯑꯣꯏꯅ ꯃꯗꯨꯒꯤ ꯆꯩꯊꯦꯡ ꯐꯪꯕ ꯅꯠꯇ꯭ꯔꯒ ꯐꯪꯗꯕꯅ ꯑꯃ ꯑꯣꯏꯔꯒ ꯇꯨꯡꯗ ꯌꯥꯝꯅ ꯈꯨꯗꯣꯡꯊꯤꯅꯤꯡꯉꯥꯏ ꯑꯣꯏꯕ ꯐꯤꯕꯝ ꯑꯃ ꯃꯥꯌꯣꯛꯅꯔꯛꯀꯅꯤ꯫ ꯅꯥꯀꯜ ꯑꯃꯔꯣꯝꯗꯅ ꯚꯤꯗꯤꯑꯣ ꯐꯣꯇꯣꯁꯤꯡ ꯚꯥꯏꯔꯦꯜ ꯑꯣꯏꯔꯛꯄ ꯑꯗꯨꯅ ꯌꯦꯛꯅꯕꯁꯤꯡꯅ ꯈꯨꯗꯣꯡꯆꯥꯕ ꯂꯧꯈꯤꯅꯕꯒꯤ ꯃꯔꯝ ꯑꯃ ꯑꯣꯏꯒꯅꯤ꯫ ꯂꯥꯟꯒꯤ ꯃꯇꯝ ꯑꯁꯤ ꯌꯥꯝꯅ ꯆꯦꯛꯁꯤꯟꯅꯤꯡꯉꯥꯏ ꯑꯣꯏ꯫ ꯂꯥꯟꯃꯤꯁꯤꯡ ꯀꯗꯥꯏ ꯀꯗꯥꯏꯗ ꯂꯩꯔꯤꯕꯒꯦ, ꯀꯔꯤ ꯐꯤꯕꯝꯗ ꯂꯩꯔꯤꯕꯒꯦ ꯍꯥꯏꯕꯗꯨ ꯌꯥꯔꯤꯕ ꯃꯈꯩ ꯎꯠꯊꯣꯛꯇꯕꯅ ꯑꯩꯈꯣꯏꯅ ꯂꯥꯟ ꯉꯝꯅꯕꯒꯤ ꯃꯔꯝ ꯑꯃ ꯑꯣꯏꯒꯅꯤ꯫ ꯆꯠꯊꯔꯤꯕ ꯂꯥꯟ ꯑꯁꯤ ꯐꯦꯁꯟ ꯅꯠꯇꯦ, ꯂꯝꯗꯝ ꯑꯁꯤꯒꯤ ꯑꯄꯨꯟꯕꯒꯤ ꯁꯛꯇꯝ ꯑꯃꯗꯤ ꯃꯤꯇꯩꯁꯤꯡ ꯃꯨꯠꯈꯤꯕꯒꯤ ꯑꯃꯁꯨꯡ ꯍꯤꯡꯕ ꯑꯅꯤꯒꯤ ꯂꯪꯗꯥꯏꯅꯤ ꯍꯥꯏꯕꯁꯤ ꯑꯩꯈꯣꯏ ꯄꯨꯟꯅ ꯈꯪꯃꯤꯟꯅꯕ ꯆꯪꯏ꯫ ꯃꯦ 3ꯗꯒꯤ ꯍꯧꯔꯛꯈꯤꯕ ꯀꯥꯡꯂꯨꯞꯀꯤ ꯏꯔꯥꯡ ꯑꯁꯤꯒꯤ ꯃꯇꯥꯡꯗ CBIꯗ ꯀꯦꯁ ꯊꯤꯟꯅꯗꯨꯅ ꯏꯟꯚꯦꯁꯇꯤꯒꯦꯁꯟꯒꯤ ꯊꯕꯛ ꯌꯥꯝꯅ ꯀꯟꯅ ꯆꯠꯊꯔꯤꯕꯅꯤ꯫ ꯍꯧꯖꯤꯛ ꯑꯁꯤ ꯃꯤꯌꯥꯝꯒꯤ ꯑꯀꯟꯕ ꯏꯍꯧ ꯂꯩꯕꯅ CBIꯒꯤ ꯃꯥꯏꯀꯩꯗꯒꯤ ꯊꯧꯗꯣꯛ ꯑꯁꯤꯒ ꯃꯔꯤ ꯂꯩꯅꯩ ꯍꯥꯏꯅ ꯃꯈꯣꯏꯅ ꯈꯟꯕ ꯃꯤꯑꯣꯏꯁꯤꯡ ꯐꯥ ꯄꯨꯟꯕ ꯅꯠꯇ꯭ꯔꯒꯅ ꯃꯄꯨꯡ ꯐꯥꯅ ꯏꯟꯀ꯭ꯋꯥꯏꯔꯤ ꯇꯧꯕꯒꯤ ꯊꯕꯛ ꯑꯗꯨ ꯀꯩꯗꯧꯉꯩꯗ ꯆꯠꯊꯔꯣꯏ꯫ ꯄꯥꯡꯒꯩꯗ ꯂꯩꯕ ꯃꯅꯤꯄꯨꯔꯤ ꯄꯨꯂꯤꯁ ꯇ꯭ꯔꯦꯅꯤꯡ ꯀꯣꯂꯦꯖ ꯌꯥꯎꯅ IRB, MR ꯑꯃꯁꯨꯡ ꯄꯨꯂꯤꯁꯀꯤ ꯑꯥꯔꯝ ꯀꯣꯔꯁꯤꯡꯗꯒꯤ ꯅꯣꯡꯃꯩ ꯂꯥꯛꯈꯤꯕ ꯊꯧꯗꯣꯛꯁꯤꯡ ꯑꯁꯤꯒꯤ ꯃꯇꯥꯡꯗ CBIꯗ ꯀꯦꯁ ꯄꯦꯟꯗꯤꯡ ꯂꯣꯏꯅ ꯂꯩꯔꯤꯕꯅꯤ꯫ ꯅꯣꯡꯃꯗꯤ ꯁꯣꯏꯗꯅ ꯀꯦꯁꯁꯤꯡ ꯑꯁꯤ ꯆꯠꯊꯔꯛꯈꯤꯒꯅꯤ꯫ ꯃꯁꯤꯗ ꯅꯠꯇꯅ ꯀꯥꯡꯂꯨꯞꯀꯤ ꯏꯔꯥꯡ ꯑꯁꯤꯗ ꯃꯔꯤ ꯂꯩꯅꯕ ꯈꯨꯗꯤꯡꯃꯛ ꯀꯦꯁ ꯂꯧꯈꯠꯇꯨꯅ ꯏꯟꯚꯦꯁꯇꯤꯒꯦꯁꯟ ꯆꯠꯊꯔꯛꯈꯤꯒꯅꯤ꯫ ꯀꯥꯡꯂꯨꯞꯀꯤ ꯏꯔꯥꯡ ꯑꯁꯤꯒꯤ ꯏꯟꯚꯦꯁꯇꯤꯒꯦꯁꯟꯒꯤ ꯊꯕꯛ ꯆꯠꯊꯔꯤꯕ CBIꯒꯤ ꯃꯥꯏꯀꯩꯗꯒꯤ ꯏꯔꯥꯡ ꯊꯣꯛꯈꯤꯕ ꯃꯐꯝꯁꯤꯡ ꯑꯗꯨꯗ ꯍꯛꯊꯦꯡꯅꯅ ꯆꯠꯇꯨꯅ ꯍꯧꯖꯤꯛꯃꯛꯀꯤ ꯑꯣꯏꯅ ꯏꯟꯚꯦꯁꯇꯤꯒꯦꯁꯟ ꯆꯠꯊꯕ ꯅꯠꯇ꯭ꯔꯒꯅ ꯃꯈꯣꯏꯅ ꯆꯦꯟꯅꯩ ꯍꯥꯏꯅ ꯈꯟꯕ ꯃꯤꯑꯣꯏꯁꯤꯡ ꯋꯥꯍꯪ ꯄꯥꯎꯍꯪ ꯇꯧꯕ ꯉꯝꯗ꯭ꯔꯕꯁꯨ, ꯊꯧꯗꯣꯛꯁꯤꯡ ꯑꯗꯨꯒꯤ ꯄꯥꯎ ꯀꯚꯔꯦꯖ ꯇꯧꯗꯨꯅ ꯃꯦꯗꯤꯌꯥꯗ ꯐꯣꯡꯈꯤꯕ ꯄ꯭ꯔꯤꯟꯠ ꯑꯃꯁꯨꯡ ꯏꯂꯦꯛꯇ꯭ꯔꯣꯅꯤꯛ ꯃꯦꯗꯤꯌꯥꯒꯤ ꯃꯤꯑꯣꯏꯁꯤꯡ, ꯃꯔꯨꯑꯣꯏꯅ ꯀ꯭ꯔꯥꯏꯝꯁꯤꯡ ꯑꯗꯨꯕꯨ ꯀꯚꯔꯦꯖ ꯇꯧꯔꯨꯕ ꯄꯥꯎꯃꯤꯁꯤꯡ CBIꯅ ꯇꯣꯏꯅ ꯀꯧꯈꯠꯇꯨꯅ ꯋꯥꯍꯪ ꯄꯥꯎꯍꯪ ꯇꯧꯕꯒꯤ ꯊꯕꯛ ꯆꯠꯊꯔꯤ꯫ ꯄ꯭ꯔꯤꯟꯠ ꯑꯃꯁꯨꯡ ꯏꯂꯦꯛꯇ꯭ꯔꯣꯅꯤꯛ ꯃꯦꯗꯤꯌꯥꯗ ꯐꯣꯡꯈꯤꯕ ꯄꯥꯎ ꯑꯗꯨꯇ ꯅꯠꯇꯅ ꯃꯗꯨꯗ ꯌꯥꯎꯔꯤꯕ ꯚꯤꯗꯤꯑꯣ ꯀ꯭ꯂꯤꯞ ꯑꯃꯁꯨꯡ ꯐꯣꯇꯣꯁꯤꯡ ꯑꯗꯨ ꯀꯗꯥꯏꯗꯒꯤ ꯀꯔꯝꯅ ꯐꯪꯂꯤꯕꯅꯣ, ꯀꯔꯝꯕ ꯃꯐꯝꯗ ꯀꯥꯞꯄꯤ, ꯃꯗꯨꯗ ꯌꯥꯎꯔꯤꯕꯗꯨ ꯀꯅꯥ ꯀꯅꯥꯅꯣ ꯍꯥꯏꯅ ꯌꯥꯝꯅ ꯀꯟꯅ ꯏꯟꯚꯦꯁꯇꯤꯒꯦꯁꯟ ꯆꯠꯊꯔꯤꯕꯅꯤ꯫ ꯃꯤꯌꯥꯝꯅꯗꯤ ꯑꯁꯤꯒꯨꯝꯕ ꯀꯌꯥ ꯑꯁꯤ ꯍꯧꯖꯤꯛꯃꯛꯀꯤ ꯑꯣꯏꯅ ꯍꯛꯊꯦꯡꯅꯅ ꯊꯦꯡꯅꯗꯕꯅ ꯏꯀꯣꯝ ꯀꯣꯝꯊꯣꯛꯄꯒꯨꯝ ꯇꯧꯔꯤ꯫ ꯃꯗꯨꯅ ꯈꯨꯗꯣꯡꯊꯤꯕ ꯃꯥꯌꯣꯛꯅꯔꯛꯀꯗꯧꯔꯤꯕꯁꯤ ꯚꯥꯕꯣꯛ ꯀꯕꯣꯛ ꯑꯣꯏꯔꯤꯕ ꯃꯤꯌꯥꯝ ꯅꯠꯇꯦ꯫ ꯐꯤꯜꯗ ꯀꯨꯝꯗꯨꯅ ꯊꯋꯥꯏ ꯈꯨꯕꯥꯛꯇ ꯍꯥꯞꯇꯨꯅ ꯊꯕꯛ ꯇꯧꯔꯤꯕꯁꯤꯡ ꯑꯁꯤꯅꯤ꯫ ꯑꯗꯨꯅ ꯑꯩꯈꯣꯏ ꯄꯨꯟꯅ ꯋꯥꯈꯜ ꯇꯥꯃꯤꯟꯅꯗꯨꯅ ꯁꯦꯛꯁꯟ ꯈꯨꯗꯤꯡꯃꯛꯇꯒꯤ ꯂꯥꯟ ꯑꯁꯤꯒꯤ ꯃꯔꯤ ꯂꯩꯅꯕ ꯐꯨꯇꯦꯖ ꯈꯨꯗꯤꯡꯃꯛ ꯊꯥꯒꯠꯄ ꯅꯠꯇ꯭ꯔꯒꯅ ꯅꯝꯕ ꯊꯤꯡꯕ ꯆꯪꯏ꯫ ꯏꯪ 1997ꯇꯒꯤ ꯚꯥꯔꯠ ꯁꯔꯀꯥꯔꯅ ꯁꯤꯁꯐꯥꯌꯔ ꯁꯥꯏꯟ ꯇꯧꯅꯗꯨꯅ ꯁꯥꯟꯇꯤꯒꯤ ꯋꯥꯔꯤ ꯆꯠꯊꯔꯛꯈꯤꯕ NSCN IMꯅ ꯃꯈꯣꯏꯗ ꯁꯤꯁꯐꯥꯌꯔ ꯂꯩꯕꯅ ꯐꯥꯔꯔꯣꯏ ꯄꯨꯜꯂꯔꯣꯏ ꯍꯥꯏꯅ ꯆꯠꯊꯈꯤꯕ ꯀ꯭ꯔꯥꯏꯝ ꯀꯌꯥ ꯑꯥꯏꯟꯒꯤ ꯃꯤꯠꯌꯦꯡꯗꯗꯤ ꯑꯆꯧ ꯃꯆꯥ ꯅꯠꯇ꯭ꯔꯒꯅ ꯁꯤꯁꯐꯥꯌꯔ ꯍꯥꯏꯕ ꯂꯩꯇꯕꯅ ꯑꯗꯨꯃꯛ ꯃꯗꯨꯒꯤ ꯗꯟꯗꯤ ꯐꯪꯈꯤꯕ ꯉꯥꯛꯇꯅꯤ꯫ ꯏꯪ 2009ꯒꯤ ꯐꯦꯕ꯭ꯔꯨꯋꯥꯔꯤꯒꯤ ꯑꯉꯟꯕ ꯁꯔꯨꯛꯇ ꯀꯥꯁꯣꯝ ꯈꯨꯂꯦꯟꯒꯤ SDO Kisan ꯃꯍꯥꯛꯀꯤ ꯁ꯭ꯇꯥꯐ ꯇꯤꯀꯦꯟ ꯑꯃꯁꯨꯡ ꯔꯥꯖꯦꯟ ꯍꯥꯠꯄꯗ ꯆꯦꯟꯅꯕ NSCN IMꯒꯤ ꯂꯦꯐꯇꯤꯅꯦꯟꯠ ꯀꯔꯅꯦꯜ ꯍꯣꯞꯁꯟ ꯅꯤꯡꯁꯦꯟ ꯀ꯭ꯔꯥꯏꯝ ꯑꯗꯨꯒꯤꯗꯃꯛꯇ ꯐꯥꯔꯒ ꯀꯣꯔꯠꯅ ꯂꯥꯏꯐ ꯏꯝꯄ꯭ꯔꯤꯖꯟꯃꯦꯟꯠ ꯄꯤꯈꯤꯕꯗꯨꯅꯤ꯫ ꯏꯪ 2013ꯒꯤ ꯖꯅꯨꯋꯥꯔꯤ ꯑꯉꯟꯕꯗ ꯂꯩꯕꯥꯛ ꯋꯥꯊꯣꯛ ꯑꯣꯏꯈꯤꯕ ꯁꯛꯅꯥꯏꯔꯕ ꯐꯤꯂꯝ ꯑꯦꯛꯇ꯭ꯔꯦꯁ ꯑꯃ ꯃꯣꯂꯦꯁ ꯇꯧꯈꯤꯕꯒꯤ ꯊꯧꯗꯣꯛꯇ ꯆꯦꯟꯅꯕ NSCN IMꯒꯤ ꯂꯦꯐꯇꯤꯅꯦꯟꯠ ꯀꯔꯅꯦꯜ ꯂꯤꯚꯤꯡꯁ꯭ꯇꯣꯟ ꯐꯥꯔꯒ ꯀꯣꯔꯠꯅ ꯃꯤꯠꯌꯦꯡ ꯇꯥꯍꯟꯈꯤꯕ ꯑꯗꯨꯅꯤ꯫ ꯑꯗꯨꯅ ꯍꯧꯖꯤꯛ ꯏꯔꯥꯡ ꯂꯩꯔꯤꯕ ꯃꯔꯛ ꯑꯁꯤꯗ ꯐꯥꯗ꯭ꯔꯦ ꯄꯨꯟꯗ꯭ꯔꯦ ꯍꯥꯏꯅ ꯑꯩꯈꯣꯏꯅ ꯀꯣꯝꯊꯣꯛꯅ ꯇꯧꯕ ꯊꯕꯛ ꯇꯧꯕꯅ ꯇꯨꯡꯗ ꯏꯁꯥꯅ ꯏꯁꯥꯕꯨ ꯑꯋꯥꯐꯝꯗ ꯇꯥꯍꯟꯖꯅꯕ ꯁꯤꯟꯖꯕ ꯑꯣꯏꯕ ꯊꯣꯛꯀꯅꯤ꯫ CBIꯒꯤ ꯏꯟꯚꯦꯁꯇꯤꯒꯦꯁꯟ ꯑꯁꯤ ꯍꯧꯖꯤꯛꯀꯤ ꯑꯣꯏꯅ ꯂꯦꯞꯄ ꯃꯥꯜꯂꯕꯁꯨ ꯃꯈꯣꯏꯒꯤ ꯊꯕꯛ ꯊꯧꯔꯝꯗꯤ ꯑꯗꯨꯃꯛ ꯆꯠꯊꯔꯝꯈꯤꯒꯅꯤ꯫ ꯐꯣꯇꯣ, ꯚꯤꯗꯤꯑꯣ ꯐꯨꯇꯦꯖ ꯑꯃꯁꯨꯡ ꯏꯟꯐꯣꯔꯃꯦꯁꯟꯁꯤꯡ ꯀꯂꯦꯛꯁꯟ ꯇꯧꯔꯝꯒꯅꯤ꯫ ꯏꯔꯥꯡ ꯅꯦꯝꯊꯔꯛꯄ, ꯃꯤꯌꯥꯝꯒꯤ ꯏꯍꯝ ꯂꯩꯇ꯭ꯔꯕ ꯃꯇꯝ, ꯆꯍꯤ ꯈꯔꯒꯤ ꯃꯇꯨꯡꯗ ꯃꯈꯣꯏꯅ ꯇꯧꯒꯦ ꯈꯜꯂꯤꯕꯁꯤꯡ ꯑꯗꯨꯗꯤ ꯁꯣꯏꯗꯅ ꯇꯧꯔꯛꯈꯤꯒꯅꯤ ꯍꯥꯏꯕꯁꯤ ꯈꯪꯅ ꯆꯦꯛꯁꯤꯟꯃꯤꯟꯅꯁꯤ꯫ ꯑꯗꯨꯒ ꯌꯥꯝꯅ ꯃꯔꯨꯑꯣꯏꯕ ꯄꯥꯎ ꯑꯃꯈꯛꯇꯒ ꯑꯞꯗꯦꯠ ꯊꯝꯖꯒꯦ꯫ ꯂꯥꯟ ꯃꯔꯛꯁꯤꯗ ꯗꯣꯅꯦꯁꯟꯒ ꯑꯦꯛꯁꯇꯣꯔꯁꯟꯒ ꯏꯃꯥꯟ ꯃꯥꯟꯅꯔꯛꯄ꯫ ꯃꯅꯤꯄꯨꯔꯗ ꯑꯃꯨꯛꯇ ꯊꯣꯛꯈꯤꯗ꯭ꯔꯤꯕ ꯃꯑꯣꯡꯗ ꯃꯃꯥꯡ ꯆꯍꯤꯒꯤ ꯃꯦ 3ꯗꯒꯤ ꯃꯤꯇꯩꯒꯤ ꯃꯊꯛꯇ ꯀꯨꯀꯤ ꯇꯦꯔꯣꯔꯤꯁꯁꯤꯡꯅ ꯂꯥꯟꯗꯥꯔꯛꯈꯤꯕ ꯃꯇꯝꯗ ꯃꯤꯇꯩꯁꯤꯡꯅ ꯍꯧꯅꯔꯨꯕ ꯅꯥꯏꯗꯅ ꯂꯥꯟ ꯑꯁꯤꯗ ꯃꯌꯨꯝ ꯃꯀꯩ ꯊꯥꯗꯣꯛꯇꯨꯅ ꯂꯥꯟꯖꯦꯟꯅꯔꯛꯈꯤꯕ ꯃꯤꯇꯩ ꯐꯨꯔꯨꯞꯀꯤ ꯏꯆꯤꯜ ꯏꯅꯥꯎꯁꯤꯡꯒꯤ ꯃꯐꯝꯗ ꯑꯉꯝ ꯑꯉꯝꯕ ꯃꯇꯦꯡ ꯂꯥꯟꯒꯤ ꯆꯩꯊꯦꯡ ꯀꯥ ꯍꯦꯟꯅ ꯅꯪꯗꯕ ꯃꯐꯝꯗ ꯂꯩꯕ ꯃꯤꯑꯣꯏꯁꯤꯡꯅ ꯄꯥꯡꯅꯗꯨꯅ ꯂꯥꯛꯂꯤ꯫ ꯃꯇꯝꯗꯨꯗ ꯔꯤꯂꯤꯐ ꯀꯦꯝꯞꯇ ꯂꯩꯔꯤꯕ ꯃꯤꯑꯣꯏꯁꯤꯡꯗ ꯃꯇꯦꯡ ꯄꯥꯡꯕꯒꯤ ꯃꯤꯡꯗ ꯂꯩꯀꯥꯏ ꯂꯩꯀꯥꯏꯗꯒꯤ ꯁꯦꯟ ꯈꯣꯝꯒꯠꯂꯒ ꯃꯥꯡꯈꯤꯕ ꯃꯤꯑꯣꯏ ꯈꯔꯁꯨ ꯌꯥꯎꯈꯤꯗꯕ ꯅꯠꯇꯦ꯫ ꯊꯕꯛ ꯑꯃ ꯊꯣꯛꯄ ꯃꯇꯝꯗ ꯑꯆꯨꯝꯕ ꯃꯥꯏꯀꯩꯗ ꯆꯠꯇꯕ ꯃꯔꯅꯥꯏ ꯈꯨꯗꯣꯡꯆꯥꯕ ꯂꯧꯅꯕ ꯃꯤꯑꯣꯏ ꯊꯣꯔꯛꯇꯕ ꯅꯠꯇꯦ꯫ ꯃꯇꯝꯗꯨꯗ ꯁꯦꯜꯒꯤ ꯋꯥꯐꯝ ꯅꯠꯇꯅ ꯑꯔꯩ ꯑꯔꯩꯕ ꯄꯣꯠ ꯆꯩ ꯀꯌꯥ ꯄꯨꯊꯣꯛꯇꯨꯅ ꯃꯌꯥꯝ ꯄꯨꯟꯅ ꯃꯇꯦꯡ ꯄꯥꯡꯕꯒꯤ ꯆꯠꯅꯕꯤ ꯑꯃ ꯂꯥꯛꯈꯤ꯫ ꯃꯗꯨꯒꯤ ꯃꯇꯨꯡ ꯔꯤꯂꯤꯐ ꯀꯦꯝꯞ ꯍꯥꯡꯂꯤꯕ ꯃꯐꯝꯁꯤꯡ ꯑꯗꯨꯕꯨ ꯀꯣꯜꯂꯤꯕ ꯂꯣꯀꯦꯜ MLAꯁꯤꯡꯅ ꯃꯔꯨꯑꯣꯏꯕ ꯊꯧꯗꯥꯡ ꯂꯧꯗꯨꯅ ꯔꯤꯂꯤꯐ ꯀꯦꯝꯞꯇ ꯂꯩꯔꯤꯕ ꯏꯟꯃꯦꯠꯁꯤꯡ ꯄꯤꯖ ꯄꯤꯊꯛ ꯇꯧꯕꯗꯒꯤꯅꯤ꯫ ꯑꯇꯩ ꯑꯋꯥꯠ ꯑꯄꯥꯁꯤꯡ ꯌꯦꯡꯁꯤꯟꯕꯒꯤ ꯗꯥꯏꯇ ꯐꯥꯏꯇꯔ ꯂꯧꯈꯤꯕꯗꯒꯤ ꯔꯤꯂꯤꯐ ꯀꯦꯝꯞꯇ ꯃꯇꯦꯡ ꯄꯥꯡꯂꯝꯕꯗꯨ ꯆꯥꯡ ꯅꯦꯝꯊꯈꯤ꯫ ꯃꯔꯛ ꯑꯁꯤꯗ ꯑꯅꯤꯔꯛꯁꯨꯕ ꯇꯥꯡꯀꯛ ꯑꯣꯏꯅ ꯐ꯭ꯔꯟꯠ ꯂꯥꯏꯟꯗ ꯂꯩꯗꯨꯅ ꯀꯨꯀꯤ ꯅꯥꯔꯀꯣ ꯇꯦꯔꯣꯔꯤꯁꯠꯅ ꯂꯥꯟꯗꯥꯔꯛꯄ ꯃꯥꯌꯣꯛꯅꯅꯕ ꯂꯩꯔꯤꯕ ꯑꯩꯈꯣꯏꯒꯤ ꯈꯨꯜ ꯉꯥꯛꯄ ꯏꯆꯤꯜ ꯏꯅꯥꯎꯁꯤꯡꯒꯤ ꯑꯋꯥꯠ ꯑꯄꯥ ꯀꯌꯥ ꯃꯇꯦꯡ ꯄꯥꯡꯕꯗ ꯃꯤꯠꯌꯦꯡ ꯊꯝꯕ ꯍꯧꯔꯛꯈꯤ꯫ ꯂꯩꯀꯥꯏ ꯂꯩꯀꯥꯏꯗꯒꯤ ꯌꯨꯝꯊꯣꯡ ꯀꯌꯥ ꯄꯨꯟꯁꯤꯟꯅꯗꯨꯅ ꯑꯉꯝꯕ ꯁꯦꯜꯐꯝ ꯑꯃꯗꯤ ꯄꯣꯠꯂꯝ ꯈꯥꯏꯒꯠꯅꯔꯒ ꯐ꯭ꯔꯟꯠ ꯂꯥꯏꯟꯗ ꯂꯩꯔꯤꯕꯁꯤꯡ ꯃꯇꯦꯡ ꯄꯥꯡꯕꯒꯤ ꯊꯕꯛ ꯆꯠꯊꯗꯨꯅ ꯂꯥꯛꯂꯤ꯫ ꯃꯔꯛ ꯑꯁꯤꯗ ꯍꯟꯗꯛ ꯁꯤꯡ ꯆꯟꯕ ꯆꯠꯈꯤꯕ ꯃꯤꯇꯩ ꯃꯔꯤ ꯑꯃꯗꯤ ꯂꯅꯥꯏ ꯏꯁꯤꯡ ꯌꯣꯟꯕꯒꯤ ꯊꯕꯛ ꯇꯧꯔꯤꯕ ꯃꯄꯥ ꯃꯆꯥ ꯌꯥꯎꯅ ꯃꯤꯇꯩ ꯃꯤꯆꯝ ꯃꯊꯪ ꯃꯊꯪ ꯀꯨꯀꯤ ꯇꯦꯔꯣꯔꯤꯁꯠꯁꯤꯡꯅ ꯍꯜꯂꯛꯈꯤꯕ ꯑꯃꯗꯤ ꯃꯣꯔꯦꯗ ꯁ꯭ꯇꯦꯠ ꯐꯣꯔꯁꯀꯤ ꯃꯊꯛꯇ ꯑꯦꯇꯦꯛ ꯆꯠꯊꯔꯛꯄꯗ ꯁ꯭ꯇꯦꯠ ꯐꯣꯔꯁꯀꯤ ꯄꯥꯔꯁꯣꯅꯦꯜ ꯑꯁꯤ ꯑꯅꯥ ꯌꯥꯎꯔꯛꯄꯗꯒꯤ ꯂꯥꯟ ꯑꯁꯤ ꯀꯟꯁꯤꯜꯂꯛꯈꯤ꯫ ꯃꯗꯨꯒ ꯂꯣꯏꯅꯅ ꯂꯥꯟ ꯊꯦꯡꯅꯕ ꯌꯥꯎꯔꯤꯕ ꯈꯨꯜ ꯉꯥꯛꯄ ꯚꯣꯂꯨꯟꯇꯤꯌꯔꯁꯤꯡꯒꯤ ꯑꯋꯥꯠ ꯑꯄꯥ ꯄꯤꯅꯕ ꯃꯆꯤ ꯃꯆꯤꯗ ꯁꯦꯜ ꯈꯣꯝꯕ ꯍꯧꯔꯛꯈꯤ꯫ ꯃꯁꯤꯗ ꯂꯥꯟꯒꯤ ꯃꯊꯧ ꯇꯥꯕ ꯗ꯭ꯔꯣꯟ ꯌꯥꯎꯅ ꯑꯇꯩ ꯄꯣꯠꯂꯝ ꯀꯌꯥ ꯁꯦꯜ ꯆꯪꯅ ꯂꯩꯕꯒꯤ ꯇꯉꯥꯏ ꯐꯗꯕ ꯂꯥꯛꯄꯗꯒꯤ ꯂꯝꯕꯤ ꯁꯔꯛꯇ ꯊꯣꯛꯇꯨꯅ ꯏꯆꯜ ꯏꯆꯦ ꯀꯌꯥꯅ ꯌꯥꯎꯁꯪ ꯃꯇꯝꯗ ꯊꯥꯕꯜ ꯆꯣꯡꯕꯒꯤ ꯄꯩꯁꯥ ꯈꯥꯏꯕꯒꯨꯝ ꯄꯩꯁꯥ ꯈꯥꯏꯔꯒ ꯈꯨꯜ ꯉꯥꯛꯂꯤꯕꯁꯤꯡꯗ ꯂꯦꯞꯇꯅ ꯃꯇꯦꯡ ꯄꯥꯡꯕꯒꯤ ꯈꯣꯡꯊꯥꯡ ꯑꯃ ꯂꯧꯈꯠꯂꯛꯂꯤ꯫ ꯃꯔꯛ ꯑꯁꯤꯗ ꯂꯥꯟ ꯁꯣꯛꯅꯔꯤꯕ ꯚꯣꯂꯨꯟꯇꯤꯌꯔꯁꯤꯡꯒꯤ ꯃꯇꯦꯡ ꯄꯥꯡꯅꯕꯅꯤ ꯍꯥꯏꯕꯒꯤ ꯃꯤꯡꯗ ꯁꯦꯜꯗꯤ ꯈꯥꯏꯔꯒ ꯌꯧꯒꯗꯕ ꯃꯐꯝꯗ ꯃꯇꯦꯡ ꯌꯧꯔꯛꯇ꯭ꯔꯦ ꯍꯥꯏꯕꯒꯤ ꯋꯥꯐꯝ ꯑꯃꯁꯨ ꯂꯥꯛꯂꯤ꯫ ꯄꯨꯝꯅꯃꯛ ꯑꯁꯤ ꯇꯣꯉꯥꯟꯈ꯭ꯔꯒ ꯂꯥꯟ ꯑꯁꯤꯒꯤ ꯈꯨꯗꯣꯡꯆꯥꯕ ꯂꯧꯔꯒ ꯁꯔꯀꯥꯔꯒꯤ ꯑꯣꯐꯤꯁꯤꯌꯦꯜ ꯂꯅꯥꯏ ꯀꯔꯕꯥꯔ ꯃꯆꯥ ꯇꯧꯔꯤꯕꯁꯤꯡꯗ ꯅꯝ ꯍꯥꯗꯨꯅ ꯁꯦꯜ ꯈꯣꯝꯒꯠꯄꯒꯤ ꯊꯕꯛ ꯑꯃ ꯀꯟꯅ ꯆꯠꯊꯔꯛꯂꯕ꯭ꯔꯥ ꯍꯥꯏꯕꯒꯤ ꯆꯤꯡꯅꯕ ꯂꯩꯔꯦ꯫ ꯃꯁꯤꯅ ꯃꯔꯝ ꯑꯣꯏꯔꯒ ꯑꯅꯥ ꯂꯥꯌꯦꯡꯒꯤ ꯄꯦꯁꯦꯟꯠ ꯄꯨꯔꯛꯄ ꯃꯇꯝꯗ ꯍꯦꯜꯊ ꯁꯦꯟꯇꯔ ꯑꯃ ꯁꯦꯜꯒꯤ ꯗꯤꯃꯥꯟꯅ ꯃꯔꯝ ꯑꯣꯏꯔꯒ ꯊꯣꯡ ꯂꯣꯟꯁꯤꯟꯖꯔꯦ ꯍꯥꯏꯗꯨꯅ ꯕꯤꯁꯅꯨꯄꯨꯔ ꯗꯤꯁꯇ꯭ꯔꯤꯛꯀꯤ ꯖꯒꯥ ꯑꯃꯗ ꯂꯩꯔꯝꯕꯒꯤ ꯚꯤꯗꯤꯑꯣ ꯑꯃ ꯚꯥꯏꯔꯦꯜ ꯑꯣꯏꯔꯛꯈ꯭ꯔꯦ꯫ ꯃꯔꯝ ꯑꯁꯤꯅ ꯃꯔꯝ ꯆꯥꯕ ꯑꯣꯏꯔꯒꯗꯤ ꯃꯤꯌꯥꯝꯅ ꯋꯥꯍꯪ ꯑꯃꯠꯇ ꯍꯪꯕ ꯇꯧꯗꯅ ꯑꯉꯝꯕ ꯃꯇꯦꯡ ꯄꯥꯡꯅꯔꯤ꯫ ꯃꯁꯤꯗ ꯃꯇꯦꯡ ꯄꯥꯡꯅꯤꯡꯂꯛꯇꯕ ꯃꯇꯥꯡ ꯌꯧꯔꯛꯂꯤꯕꯁꯤ ꯃꯔꯝ ꯆꯥꯗꯅ ꯁꯦꯜ ꯄꯤꯌꯨ ꯍꯥꯏꯔꯛꯄꯗꯒꯤꯅꯤ ꯍꯥꯏꯕꯁꯤ ꯈꯟꯊꯕ ꯆꯨꯝꯃꯤ꯫